ꯃꯌꯥꯝꯕꯨ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ ꯈꯔ ꯍꯥꯟꯅ ꯄꯥꯎꯗꯝꯖꯔꯤ꯫ ꯂꯗꯥꯈꯀꯤ ꯂꯦ ꯑꯦꯌꯔ ꯕꯦꯁꯇ ꯂꯥꯟꯃꯤꯁꯤꯡꯒꯤ ꯄꯣꯠ ꯄꯨꯗꯨꯅ ꯏꯟꯗꯤꯌꯟ ꯑꯦꯌꯔ ꯐꯣꯔꯁꯀꯤ C-17 ꯒ꯭ꯂꯣꯕꯃꯥꯁꯇꯔ ꯇ꯭ꯔꯥꯟꯁꯄꯣꯔꯠ ꯄ꯭ꯂꯦꯟ ꯂꯦꯟꯗꯤꯡ ꯇꯧꯈ꯭ꯔꯦ꯫ ꯅꯣꯔꯊ ꯀꯣꯔꯤꯌꯥꯒꯤ ꯀꯤꯝ ꯃꯤꯂꯤꯇꯔꯤ ꯄꯦꯔꯦꯗ ꯌꯥꯎꯈ꯭ꯔꯦ꯫ ꯀꯣꯔꯣꯅꯥ ꯚꯥꯏꯔꯁ ꯊꯤꯡꯕꯒꯤꯗꯃꯛ ꯇ꯭ꯔꯨꯞꯁꯤꯡꯗ ꯊꯥꯒꯠꯈ꯭ꯔꯦ꯫ ꯆꯥꯏꯅꯥꯅ ꯁꯥꯎꯊ ꯆꯥꯏꯅꯥ ꯁꯤꯗ US navy mission protest ꯇꯧꯈ꯭ꯔꯦ꯫ ꯑꯗꯨꯒ ꯍꯧꯖꯤꯛ ꯍꯧꯖꯤꯛ ꯃꯥꯂꯦꯝꯗ ꯃꯤꯌꯥꯝꯅ ꯃꯤꯄꯥꯏꯅꯔꯤꯕ ꯊꯥꯔꯗ ꯋꯥꯔꯜꯗ ꯋꯥꯔ ꯐꯥꯎꯕ ꯊꯣꯔꯛꯄ ꯌꯥꯏ ꯍꯥꯏꯅ ꯂꯧꯅꯔꯤꯕ ꯂꯩꯕꯥꯛ ꯑꯅꯤ, ꯑꯥꯔꯃꯦꯅꯤꯌꯥ ꯑꯃꯁꯨꯡ ꯑꯖꯔꯕꯥꯏꯖꯥꯟ ꯂꯩꯕꯥꯛ ꯑꯅꯤꯒꯤ ꯂꯥꯟꯒꯤ ꯑꯣꯏꯕ ꯄꯥꯎ ꯈꯔ ꯑꯞꯗꯦꯠ ꯇꯧꯖꯔꯤ꯫ ꯑꯥꯔꯃꯦꯅꯤꯌꯥ ꯑꯃꯁꯨꯡ ꯑꯖꯔꯕꯥꯏꯖꯥꯟ ꯁꯤꯖꯐꯥꯌꯔ ꯇꯧꯅꯒꯗꯕꯒꯤ ꯃꯥꯡꯑꯣꯏꯅꯅ ꯁꯦꯜ ꯑꯃꯗꯤ ꯃꯤꯁꯥꯏꯜ ꯀꯥꯞꯅꯈ꯭ꯔꯦ꯫ ꯑꯥꯔꯃꯦꯅꯤꯌꯥ ꯑꯃꯁꯨꯡ ꯑꯖꯔꯕꯥꯏꯖꯥꯟꯒꯤ ꯃꯔꯛꯇ ꯌꯦꯠꯅꯔꯤꯕ ꯅꯥꯒꯣꯔꯅꯣ-ꯀꯔꯥꯕꯥꯈ ꯔꯤꯖꯟꯒꯤ ꯃꯇꯥꯡꯗ ꯆꯌꯣꯜ ꯑꯅꯤꯔꯣꯝ ꯀꯟꯅ ꯈꯨꯠ ꯊꯣꯛꯅꯕ ꯑꯗꯣ ꯂꯣꯏꯁꯤꯟꯅꯕ ꯌꯥꯅꯈꯤꯕꯒ ꯂꯣꯏꯅꯅ ꯁꯤꯖꯐꯥꯌꯔ ꯑꯃ ꯇꯧꯅꯒꯗꯕꯒꯤ ꯃꯥꯡꯑꯣꯏꯅ ꯊꯥꯡꯖꯒꯤ ꯑꯌꯨꯛꯇ ꯅꯥꯀꯜ ꯑꯅꯤꯒꯤ ꯐꯣꯔꯁꯁꯤꯡ ꯑꯗꯨꯅ ꯃꯤꯆꯝ ꯂꯩꯕ ꯃꯐꯝꯁꯤꯡꯗ ꯂꯥꯟꯗꯥꯁꯤꯜꯂꯤ ꯍꯥꯏꯗꯨꯅ ꯑꯃꯅ ꯑꯃꯗ ꯃꯔꯥꯜ ꯁꯤꯅꯈ꯭ꯔꯦ꯫ ꯔꯣꯀꯦꯠ ꯑꯃꯁꯨꯡ ꯑꯥꯔꯇꯤꯂꯔꯤꯅ ꯆꯥꯡ ꯅꯥꯏꯅ ꯀꯥꯞꯁꯤꯜꯂꯛꯈꯤꯕ ꯔꯤꯖꯟ ꯑꯗꯨꯒꯤ ꯃꯔꯨꯑꯣꯏꯕ ꯁꯤꯇꯤ ꯁ꯭ꯇꯦꯄꯥꯅꯥꯀꯦꯔꯠꯀꯤ ꯃꯤꯆꯝ ꯂꯩꯕ ꯃꯐꯝꯁꯤꯡꯗ ꯑꯖꯔꯕꯥꯏꯖꯥꯟꯅ ꯃꯤꯁꯥꯏꯜꯁꯤꯡ ꯀꯥꯞꯁꯤꯜꯂꯛꯈꯤ ꯍꯥꯏꯅ ꯔꯤꯖꯟ ꯑꯗꯨꯒꯤ ꯑꯣꯝꯕꯗꯁꯃꯦꯟ ꯑꯥꯔꯇꯥꯛ ꯕꯦꯒꯂꯥꯔꯤꯌꯥꯟꯅ ꯍꯥꯏꯈꯤ꯫ ꯊꯥꯡꯖ ꯅꯨꯃꯤꯠ ꯌꯨꯡꯕꯗꯒꯤ ꯁꯤꯖꯐꯥꯌꯔ ꯇꯧꯅꯅꯕ ꯑꯥꯔꯃꯦꯅꯤꯌꯥ ꯑꯃꯁꯨꯡ ꯑꯖꯔꯕꯥꯏꯖꯥꯟꯅ ꯌꯥꯅꯈ꯭ꯔꯕ ꯃꯇꯨꯡꯗ ꯁꯤꯇꯤ ꯑꯗꯨꯗ AFPꯒꯤ ꯄꯥꯎꯃꯤ ꯑꯃꯅ ꯄꯣꯈꯥꯏꯕꯒꯤ ꯃꯈꯣꯜ ꯑꯗꯨ ꯇꯥꯏ ꯍꯥꯏꯈꯤ꯫ ꯑꯖꯔꯕꯥꯏꯖꯥꯟꯒꯤ ꯗꯤꯐꯦꯟꯁ ꯃꯤꯅꯤꯁꯇ꯭ꯔꯤꯅ ꯂꯩꯕꯥꯛ ꯑꯗꯨꯒꯤ ꯃꯤꯆꯝꯒꯤ ꯃꯐꯝꯁꯤꯡꯗ ꯑꯥꯔꯃꯦꯅꯤꯌꯥꯒꯤ ꯐꯣꯔꯁꯁꯤꯡꯅ ꯁꯦꯜ ꯀꯥꯞꯁꯤꯜꯂꯛꯏ ꯍꯥꯏꯈꯤ꯫ ꯃꯗꯨꯗ ꯑꯖꯔꯕꯥꯏꯖꯥꯟꯅꯁꯨ ꯃꯇꯤꯛ ꯆꯥꯅ ꯈꯨꯠ ꯍꯟꯈꯤ ꯍꯥꯏꯅ ꯁ꯭ꯇꯦꯠꯃꯦꯟ ꯑꯗꯨꯗ ꯍꯥꯏꯈꯤ꯫ ꯔꯁꯤꯌꯥꯅ ꯃꯌꯥꯏꯗ ꯂꯦꯞꯇꯨꯅ ꯃꯣꯁꯀꯣꯗ ꯄꯨꯡ 11 ꯋꯥꯔꯤ ꯁꯥꯟꯅꯈ꯭ꯔꯕꯒꯤ ꯃꯇꯨꯡꯗ ꯊꯥꯡꯖꯒꯤ ꯑꯉꯟꯕꯗꯒꯤ ꯁꯤꯖꯐꯥꯌꯔ ꯇꯧꯅꯅꯕ ꯑꯥꯔꯃꯦꯅꯤꯌꯥ ꯑꯃꯁꯨꯡ ꯑꯖꯔꯕꯥꯏꯖꯥꯟꯅ ꯌꯥꯅꯈꯤ꯫ ꯀꯣꯀꯥꯁꯁ ꯔꯤꯖꯟ ꯑꯗꯨꯗ ꯁꯥꯊꯤꯅ ꯈꯨꯠ ꯊꯣꯛꯅꯕ ꯑꯗꯨꯗ ꯃꯤꯑꯣꯏ ꯆꯥ ꯀꯌꯥ ꯁꯤꯈ꯭ꯔꯦ, ꯂꯤꯁꯤꯡ ꯀꯌꯥ ꯂꯥꯟꯖꯦꯟꯅꯍꯟꯈ꯭ꯔꯦ ꯑꯃꯁꯨꯡ ꯔꯤꯖꯅꯦꯜꯒꯤ ꯁꯛꯇꯤ ꯂꯩꯕꯁꯤꯡ ꯑꯣꯏꯔꯤꯕ ꯇꯔꯀꯤ ꯑꯃꯁꯨꯡ ꯔꯁꯤꯌꯥꯁꯨ ꯌꯥꯎꯁꯤꯜꯂꯛꯄ ꯌꯥꯕ ꯃꯄꯨꯡ ꯐꯥꯕ ꯂꯥꯜ ꯑꯃ ꯑꯣꯏꯔꯛꯀꯗ꯭ꯔꯥ ꯍꯥꯏꯕꯒꯤ ꯑꯀꯤꯕ ꯄꯣꯛꯅꯈꯤ꯫ 1990ꯒꯤ ꯆꯍꯤꯁꯤꯡꯗ ꯊꯣꯛꯈꯤꯕ ꯃꯤꯑꯣꯏ 30,000ꯔꯣꯝꯒꯤ ꯄꯨꯟꯁꯤ ꯃꯥꯡꯈꯤꯕ ꯂꯥꯜ ꯑꯃꯗ ꯑꯖꯔꯕꯥꯏꯖꯥꯟꯗꯒꯤ ꯃꯆꯦꯠ ꯇꯥꯈꯤꯕ ꯏꯊꯅꯤꯛ ꯑꯥꯔꯃꯦꯅꯤꯌꯥꯟ ꯑꯦꯟꯀ꯭ꯂꯦꯚ ꯑꯃ ꯑꯣꯏꯔꯤꯕ ꯀꯔꯥꯕꯥꯛꯀꯤ ꯃꯇꯥꯡꯗ ꯈꯨꯠ ꯊꯣꯛꯅꯔꯤꯕ ꯑꯗꯣ ꯂꯣꯏꯁꯤꯟꯅꯅꯕꯒꯤ ꯃꯄꯨꯡ ꯐꯥꯕ ꯅꯦꯒꯣꯁꯤꯌꯦꯁꯟꯁꯤꯡ ꯍꯧꯅꯅꯕ ꯋꯥꯔꯤ ꯁꯥꯅꯕ ꯍꯥꯏꯕꯁꯤꯗ ꯅꯥꯀꯜ ꯑꯅꯤꯅ ꯌꯥꯅꯈ꯭ꯔꯦ ꯍꯥꯏꯅ ꯔꯁꯤꯌꯥꯒꯤ ꯐꯣꯔꯦꯟ ꯃꯤꯅꯤꯁꯇꯔ ꯁꯦꯔꯒꯩ ꯂꯥꯚꯥꯔꯣꯚꯅ ꯍꯥꯏꯈꯤ꯫